ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥꯋꯥꯔꯤ ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝꯒꯤ ꯊꯧꯖꯥꯜ ꯅꯤꯖꯔꯤ꯫ ꯑꯁꯨꯛꯄ ꯎꯃꯪꯅ ꯀꯨꯞꯁꯤꯟꯕ ꯑꯋꯥꯡꯕ ꯆꯤꯡꯖꯥꯎ ꯑꯃꯒꯤ ꯅꯨꯡꯒꯥꯏ ꯃꯔꯛꯇ ꯀꯩꯒꯤ ꯏꯃꯨꯡ ꯑꯃꯒ ꯂꯝꯍꯨꯏꯒꯤ ꯏꯃꯨꯡ ꯑꯃꯒ ꯃꯀꯣꯟ ꯁꯥꯟꯅꯗꯨꯅ ꯌꯨꯝꯂꯣꯟꯅꯗꯨꯅ ꯂꯩꯔꯝꯃꯤ꯫ ꯏꯃꯨꯡ ꯑꯅꯤꯗꯨ ꯋꯥꯠꯇ ꯄꯥꯗꯅ ꯅꯨꯡꯁꯤ ꯆꯥꯟꯅꯅ ꯍꯤꯡꯂꯛꯄ ꯀꯨꯏꯔꯛꯂꯦ꯫ ꯅꯣꯡꯃꯇꯁꯨ ꯍꯦꯛ ꯈꯠꯅꯗꯦ꯫ ꯏꯃꯨꯡ ꯑꯅꯤꯒꯤ ꯆꯥꯟꯅꯕꯗꯨ ꯎꯕꯗ ꯅꯛꯅꯅ ꯂꯩꯕ ꯆꯥꯟꯅꯗꯕ ꯌꯣꯡ ꯃꯩꯇꯠꯄ ꯑꯗꯨꯅ ꯌꯥꯝꯅ ꯀꯜꯂꯛꯂꯝꯃꯤ꯫ ꯂꯝꯍꯨꯏꯒꯤ ꯃꯀꯣꯜꯗꯨ ꯏꯍꯥꯡ ꯍꯥꯡꯂꯕꯁꯨ ꯆꯪꯐꯝꯗꯤ ꯌꯥꯝꯅ ꯈꯨꯏ꯫ ꯀꯥꯞ ꯑꯃꯈꯛꯇ ꯂꯥꯎꯕꯅꯤ꯫ ꯀꯣꯜꯂꯤꯛ ꯑꯔꯨ ꯑꯄꯥꯟꯒꯤ ꯄꯣꯠ ꯌꯥꯝꯅ ꯂꯩ꯫ ꯆꯥꯅ ꯊꯛꯅꯕ ꯌꯥꯎꯕ ꯃꯌꯨꯝꯁꯤꯡ, ꯁꯅꯥ ꯂꯨꯄꯥ ꯍꯥꯞꯄ ꯈꯥꯎꯁꯤꯡ ꯀꯥꯆꯤꯟꯗ ꯄꯩ꯫ ꯍꯨꯔꯥꯟꯕꯁꯤꯡꯅ ꯅꯤꯡꯊꯧ ꯀꯣꯅꯨꯡꯗꯒꯤ ꯅꯠꯇ꯭ꯔꯒ ꯏꯅꯥꯛ ꯈꯨꯟꯕꯁꯤꯡꯒꯤ ꯌꯨꯝꯗꯒꯤ ꯁꯒꯨꯟ ꯇꯧꯔꯨꯔꯒ ꯎꯃꯪ ꯋꯥꯃꯪ ꯅꯥꯔꯛ ꯃꯣꯡꯁꯣꯡꯗ ꯂꯣꯠꯇꯨꯅ ꯊꯝꯕ ꯄꯣꯠꯁꯤꯡ ꯃꯈꯣꯏꯅ ꯄꯨꯁꯤꯟꯕꯅꯤ꯫ ꯑꯁꯤꯒꯨꯝꯕ ꯂꯝꯍꯨꯏ ꯃꯈꯨꯜ ꯊꯦꯡꯅꯔꯨꯕ ꯃꯤ ꯈꯔ ꯏꯅꯥꯛ ꯈꯨꯟꯈꯤꯕꯒꯤ ꯋꯥꯔꯤ ꯂꯩ꯫ ꯀꯩꯒꯤ ꯌꯨꯝꯗꯨꯗꯤ ꯃꯊꯣꯡ ꯌꯥꯝꯅ ꯂꯥꯎꯏ꯫ ꯃꯅꯨꯡꯗ ꯀꯥꯟꯁꯤꯟꯕ ꯉꯝꯗꯅ ꯃꯅꯝ ꯌꯥꯝꯅ ꯅꯝꯊꯤ꯫ ꯁꯔꯨ ꯉꯥꯔꯨ ꯏꯆꯥꯏ ꯆꯥꯏ꯫ ꯏꯃꯨꯡ ꯑꯅꯤꯗꯨ ꯊꯥ 6ꯀꯤ ꯑꯉꯥꯡ ꯃꯆꯥ ꯑꯍꯨꯝ ꯂꯩꯔꯝꯃꯤ꯫ ꯅꯣꯡꯖꯨ ꯊꯥ ꯃꯇꯝ ꯑꯣꯏꯕꯗꯒꯤ ꯀꯌꯥ ꯃꯔꯥꯡ ꯀꯥꯏꯅ ꯆꯥꯕ ꯊꯛꯄ ꯐꯪꯗꯕ ꯂꯝꯍꯨꯏꯒꯤ ꯃꯆꯥꯁꯤꯡꯗꯨ ꯌꯥꯝꯅ ꯀꯞꯂꯝꯃꯤ꯫ ꯀꯩꯒꯤ ꯃꯆꯥꯁꯤꯡꯗꯤ ꯏꯀꯞ ꯀꯞꯇꯦ, ꯍꯔꯥꯎꯅ ꯁꯥꯟꯅꯔꯝꯃꯤ꯫ ꯅꯣꯡ ꯂꯦꯞꯇꯅ ꯆꯨꯕꯗꯒꯤ ꯂꯝꯍꯨꯏ ꯃꯇꯩ ꯃꯅꯥꯎ ꯊꯥꯞꯅ ꯆꯠꯇꯨꯅ ꯃꯆꯤꯟꯖꯥꯛ ꯊꯤꯕ ꯉꯝꯂꯝꯗꯦ꯫ ꯃꯆꯥꯁꯤꯡ ꯃꯕꯨꯛ ꯊꯟꯅ ꯄꯤꯖꯕ ꯉꯝꯂꯛꯇꯕ ꯐꯅ ꯀꯨꯏꯔꯛꯂꯦ꯫ ꯃꯈꯣꯏ ꯑꯅꯤ ꯌꯥꯝꯅ ꯋꯥꯔꯝꯃꯤ꯫ ꯃꯈꯣꯏꯒꯤ ꯑꯋꯥꯕꯗꯨ ꯌꯣꯡ ꯃꯩꯇꯠꯄꯅ ꯎꯔꯝꯃꯤ꯫ ꯃꯈꯣꯏꯗ ꯂꯦꯟꯅꯗꯨꯅ ꯃꯥꯗꯤ ꯂꯐꯣꯏ ꯂꯧꯎ ꯑꯃ ꯎꯇꯣꯟꯗ ꯄꯨꯈꯠꯂꯒ ꯁꯦꯠꯇꯨꯅ ꯆꯥꯔꯝꯃꯤ꯫ ꯂꯝꯍꯨꯏꯅ ꯅꯤꯕꯗꯁꯨ ꯄꯤꯔꯛꯇ꯭ꯔꯦ꯫ ꯀꯔꯦꯝꯅꯗꯨꯅ ꯍꯥꯏꯔꯛꯏ, "ꯀꯔꯤꯅꯣ ꯑꯩꯉꯣꯟꯗꯒꯤ ꯅꯤꯔꯤꯕ? ꯆꯥꯅꯕ ꯅꯇꯥꯎ ꯀꯩꯒꯤ ꯏꯃꯨꯡꯗꯅꯦ ꯊꯦꯕ 3 ꯄꯨꯟꯗꯨꯅ ꯊꯝꯂꯤꯕꯅꯤ꯫ ꯃꯗꯨ ꯅꯪ ꯈꯪꯗꯕ꯭ꯔꯥ? ꯍꯧꯖꯤꯛ ꯃꯆꯥꯁꯤꯡꯇ ꯂꯩꯕꯅꯤ꯫ ꯃꯄꯥ ꯃꯃꯥꯗꯤꯅꯦ ꯂꯣꯛ ꯎꯃꯪꯗ ꯁꯖꯤ ꯐꯥꯅꯅꯕ ꯂꯨꯝꯂꯤ꯫ ꯊꯦꯕꯁꯤꯡ ꯑꯗꯨ ꯂꯧꯔꯨꯔꯒ ꯆꯥꯎꯗꯅ." ꯌꯣꯡꯒꯤ ꯋꯥꯍꯩꯁꯤꯡꯗꯨ ꯇꯥꯕꯗ ꯃꯆꯥꯒꯤ ꯑꯋꯥꯕ ꯌꯦꯡꯕ ꯉꯝꯗ꯭ꯔꯕꯤ ꯂꯝꯍꯨꯏ ꯃꯄꯤꯅ ꯍꯥꯏꯔꯛꯏ, "ꯃꯈꯣꯏ ꯕꯕꯥ, ꯆꯠꯂꯣ, ꯅꯇꯥꯎ ꯀꯩꯒꯤ ꯌꯨꯝꯗꯒꯤ ꯊꯦꯕ ꯑꯃ ꯂꯧꯔꯨꯆꯣ." ꯂꯝꯍꯨꯏ ꯂꯥꯕ ꯑꯗꯨꯅ ꯑꯃꯨꯛ ꯍꯥꯏꯔꯛꯏ, "ꯍꯦ ꯅꯨꯄꯤ, ꯃꯗꯨ ꯍꯧꯅꯗꯦꯅꯦ꯫ ꯏꯇꯥꯎꯒ ꯏꯆꯟꯒꯅ ꯃꯆꯥ ꯄꯤꯖꯅꯅꯕ ꯊꯝꯂꯤꯕ ꯊꯦꯕꯅꯤ꯫ ꯏꯀꯥꯏꯕ ꯊꯥꯗꯣꯛꯂꯒ ꯏꯇꯥꯎꯈꯣꯏ ꯂꯩꯔꯕꯗꯤ ꯑꯃꯨꯛ ꯀꯣꯟꯅ ꯁꯤꯡꯒꯦ ꯍꯥꯏꯔꯒ ꯂꯧꯔꯨꯕ ꯌꯥꯕꯅꯤ꯫ ꯑꯩꯈꯣꯏ ꯑꯁꯨꯝ ꯈꯥꯡꯂꯁꯤꯗ." ꯂꯝꯍꯨꯏ ꯅꯨꯄꯤ ꯑꯗꯨꯅ ꯁꯥꯎꯅ ꯍꯥꯏꯔꯛꯏ, "ꯑꯗꯨꯗꯤ ꯅꯆꯥꯁꯤꯡꯁꯦ ꯀꯪꯁꯤ ꯁꯤꯍꯜꯂꯒꯦ ꯍꯥꯏꯔꯤꯕ꯭ꯔꯥ? ꯃꯤꯒꯤ ꯃꯆꯥꯅ ꯃꯕꯨꯛ ꯊꯟꯅ ꯆꯥꯔꯒ ꯀꯌꯥꯒꯤ ꯃꯇꯤꯛ ꯅꯨꯡꯉꯥꯏꯅ ꯇꯨꯝꯅꯔꯤꯕ? ꯅꯇꯥꯎ ꯑꯔꯤꯛꯄꯗꯨ ꯂꯩꯔꯕꯗꯤꯅꯦ ꯁꯗꯨꯝ ꯑꯃ ꯐꯥꯎꯕ ꯄꯤꯕꯤꯔꯛꯂꯣꯏ꯫ ꯃꯃꯥ ꯃꯄꯥ ꯂꯩꯇ꯭ꯔꯤꯉꯩꯁꯤꯗ ꯊꯦꯕ ꯑꯃ ꯂꯧꯔꯒ ꯅꯆꯥꯁꯤꯡ ꯑꯁꯦ ꯄꯤꯖꯍꯧꯔꯁꯤ꯫ ꯊꯋꯥꯏ ꯀꯟꯅꯅꯕ ꯍꯣꯠꯅꯕꯗ ꯑꯔꯥꯟꯕ ꯇꯧꯈꯤꯕ ꯊꯕꯛꯀꯤ ꯗꯣꯁ ꯊꯤꯅꯗꯦ ꯍꯥꯏꯅꯩ꯫ ꯏꯆꯟꯒꯤ ꯋꯥꯗꯨ ꯑꯆꯨꯝꯕꯅꯤ." ꯌꯣꯡꯅ ꯊꯧꯖꯤꯜꯂꯛꯏ꯫ ꯉꯥꯏꯍꯥꯛ ꯋꯥꯈꯜ ꯇꯧꯔꯝꯕꯗꯒꯤ ꯂꯝꯍꯨꯏ ꯃꯄꯥ ꯀꯩꯒꯤ ꯃꯌꯨꯝꯗ ꯆꯪꯈ꯭ꯔꯦ꯫ ꯑꯃꯨꯛꯇꯁꯨ ꯆꯪꯂꯛꯇꯕ ꯂꯝꯍꯨꯏ ꯎꯕꯗ ꯀꯩ ꯃꯆꯥꯁꯤꯡ ꯑꯗꯨ ꯅꯨꯡꯂꯛꯇ ꯆꯦꯟꯁꯤꯟꯗꯨꯅ ꯂꯣꯠꯂꯝꯃꯤ꯫ ꯂꯝꯍꯨꯏꯅ ꯊꯦꯕ ꯑꯃ ꯄꯨꯔꯒ ꯃꯌꯨꯝꯗ ꯂꯥꯛꯂꯦ꯫ ꯑꯍꯥꯎꯕ ꯆꯔꯥ ꯆꯥꯕꯗ ꯂꯝꯍꯨꯏ ꯃꯆꯥꯁꯤꯡ ꯑꯗꯨ ꯍꯔꯥꯎꯔꯦ꯫ ꯑꯗꯨꯕꯨ ꯃꯈꯣꯏ ꯃꯕꯨꯛꯇꯤ ꯊꯟꯗ꯭ꯔꯦ꯫ ꯃꯕꯨꯛ ꯊꯟꯅ ꯄꯤꯖꯧ ꯍꯥꯏꯅ ꯅꯤꯡꯉꯥꯏ ꯇꯧꯔꯛꯂꯦ꯫ ꯃꯗꯨꯗꯒꯤ ꯃꯆꯥꯒꯤ ꯅꯤꯡꯉꯥꯏꯗ ꯈꯥꯡꯕ ꯉꯝꯗ꯭ꯔꯗꯨꯅ ꯂꯝꯍꯨꯏ ꯃꯄꯥꯅ ꯊꯦꯕ ꯑꯅꯤꯗꯨꯁꯨ ꯂꯧꯔꯨꯔꯦ꯫ ꯃꯥꯒ ꯑꯃꯗꯤ ꯃꯥꯒꯤ ꯅꯨꯄꯤꯗꯨꯒꯁꯨ ꯄꯨꯟꯅ ꯆꯥꯕ ꯌꯥꯎꯔꯝꯃꯤ꯫ ꯅꯨꯃꯤꯗꯥꯡ ꯋꯥꯏꯔꯝ ꯀꯩ ꯃꯄꯥ ꯑꯃꯗꯤ ꯀꯩ ꯃꯃꯥ ꯃꯈꯣꯏ ꯑꯅꯤ ꯁꯥ ꯑꯃꯠꯇ ꯐꯥꯕ ꯉꯝꯗꯅ ꯃꯌꯨꯝꯗ ꯍꯜꯂꯛꯂꯦ꯫ ꯃꯈꯣꯏꯅ ꯄꯨꯟꯗꯨꯅ ꯊꯝꯂꯝꯕ ꯊꯦꯕ 3 ꯑꯗꯨ ꯆꯥꯔꯒ ꯂꯦꯜꯂꯨꯔꯁꯤ ꯍꯥꯏꯅꯔꯦ꯫ ꯑꯗꯨꯕꯨ ꯌꯨꯝ ꯌꯧꯔꯛꯄꯗ ꯃꯆꯥꯁꯤꯡꯗꯨ ꯉꯥꯎ ꯉꯥꯎ ꯍꯥꯏꯅ ꯀꯞꯇꯨꯅ ꯂꯩꯔꯝꯂꯦ꯫ ꯀꯔꯤꯒꯤꯅꯣ ꯍꯥꯏꯅ ꯍꯪꯕꯗ ꯌꯨꯝꯂꯣꯟꯅꯕ ꯂꯝꯍꯨꯏ ꯑꯗꯨꯅ ꯊꯦꯕ 3ꯃꯛ ꯃꯨꯟꯗꯨꯅ ꯄꯨꯈ꯭ꯔꯦ ꯍꯥꯏꯗꯨꯅ ꯇꯝꯂꯛꯈꯤ꯫ ꯆꯔꯥꯝꯅꯔꯕ ꯀꯩ ꯁꯥꯎꯕꯅ ꯃꯩ ꯍꯧꯈ꯭ꯔꯦ꯫
ꯇꯨꯝꯅ ꯍꯥꯠꯂꯨꯔꯒꯦ ꯈꯜꯂꯗꯨꯅ ꯂꯝꯍꯨꯏꯒꯤ ꯃꯌꯨꯝꯗ ꯆꯦꯜꯂꯛꯂꯦ꯫ ꯑꯗꯨꯕꯨ ꯊꯣꯡ ꯑꯗꯨ ꯌꯥꯝꯅ ꯈꯨꯃꯟꯕꯅ ꯀꯩꯗꯨ ꯃꯅꯨꯡꯗ ꯆꯪꯕ ꯆꯟꯗ꯭ꯔꯦ꯫ ꯑꯗꯨꯒꯤ ꯃꯊꯛꯇ ꯃꯅꯨꯡꯗꯒꯤ ꯅꯨꯡ ꯑꯃꯅꯁꯨ ꯊꯤꯡꯗꯨꯅ ꯊꯝꯈ꯭ꯔꯦ꯫ ꯁꯪꯁꯥꯔꯒꯤ ꯑꯊꯤꯕ ꯋꯥꯍꯩ ꯀꯌꯥꯅ ꯆꯩ ꯊꯥꯡꯗꯨꯅ ꯀꯩꯗꯨꯅ ꯌꯥꯝꯅ ꯁꯥꯎꯅ ꯂꯝꯍꯨꯏꯒꯤ ꯊꯣꯡꯖꯤꯟꯗ ꯉꯪꯗꯨꯅ ꯂꯩꯔꯦ꯫ ꯂꯝꯍꯨꯏꯒꯤ ꯏꯃꯨꯡ ꯀꯤꯕꯅ ꯊꯛ ꯊꯛ ꯅꯤꯛꯇꯨꯅ ꯑꯍꯤꯡ ꯑꯗꯨꯃ ꯂꯦꯜꯂꯝꯃꯤ꯫ ꯑꯁꯨꯝꯅ ꯊꯣꯡꯖꯤꯟꯗ ꯀꯩꯅ ꯂꯨꯝꯂꯛꯄ ꯅꯨꯃꯤꯠ ꯅꯤꯅꯤ ꯁꯨꯔꯦ꯫ ꯃꯆꯥꯁꯤꯡ ꯁꯔꯨ ꯆꯤꯠꯇꯨꯅ ꯈꯥꯡꯂꯤꯕꯅꯤ꯫ ꯂꯝꯍꯨꯏꯒꯤ ꯃꯆꯥꯁꯤꯡꯁꯨ ꯑꯗꯨꯃꯉꯥꯏ ꯆꯥꯗꯕꯅ ꯁꯤꯔꯒꯗ꯭ꯔꯥ ꯍꯥꯏꯅ ꯈꯜꯂꯛꯂꯦ꯫ ꯂꯝꯍꯨꯏꯅ ꯑꯃꯝꯕ ꯃꯅꯨꯡꯗꯒꯤ ꯃꯄꯥꯟꯗ ꯀꯩ ꯂꯩꯕ꯭ꯔꯥ ꯍꯥꯏꯗꯨꯅ ꯌꯦꯡꯂꯛꯏ꯫ ꯑꯗꯨꯕꯨ ꯎꯕ ꯐꯪꯗꯦ꯫ ꯑꯗꯨꯕꯨ ꯅꯥꯀꯟꯗ ꯁꯣꯏꯗꯅ ꯂꯨꯝꯂꯝꯈꯤꯅꯤ ꯍꯥꯏꯗꯨꯅ ꯂꯝꯍꯨꯏ ꯑꯗꯨ ꯂꯧꯁꯤꯡ ꯁꯤꯖꯤꯟꯅꯕ ꯍꯧꯔꯛꯏ꯫ ꯃꯃꯩꯗꯨ ꯃꯄꯥꯟꯗ ꯊꯥꯡꯗꯣꯛꯂꯒ ꯐꯠ ꯐꯠ ꯍꯥꯏꯔꯛꯏ꯫ ꯀꯩꯅ ꯐꯟ ꯆꯣꯡꯁꯤꯜꯂꯛꯇꯨꯅ ꯃꯗꯨ ꯇꯥꯞ ꯐꯥꯔꯒ ꯆꯤꯡꯂꯝꯃꯤ꯫ ꯍꯣ ꯀꯩ ꯑꯄꯪꯕ, ꯅꯪꯅ ꯄꯥꯏꯔꯤꯕꯗꯨ ꯇꯧꯔꯥꯅꯤ, ꯏꯃꯩ ꯅꯠꯇꯦ ꯇꯧꯔꯥꯅꯤ꯫ ꯆꯤꯡꯖꯧ ꯆꯤꯡꯖꯧ꯫ ꯂꯝꯍꯨꯏꯅ ꯅꯣꯛꯂꯝꯃꯤ꯫ ꯀꯩ ꯑꯗꯨ ꯏꯀꯥꯏꯈ꯭ꯔꯦ꯫ ꯄꯥꯏꯔꯤꯕꯗꯨ ꯈꯪꯊꯥ ꯊꯥꯗꯣꯛꯈꯤ꯫ ꯏꯃꯩꯅꯤ ꯏꯃꯩꯅꯤ ꯂꯝꯍꯨꯏꯅ ꯑꯃꯨꯛꯁꯨ ꯀꯔꯦꯝꯅꯔꯝꯃꯤ꯫ ꯍꯦꯟꯅ ꯍꯦꯟꯅ ꯈꯣꯏꯁꯥꯎꯅꯔꯕ ꯀꯩ ꯑꯗꯨ ꯎꯄꯥꯏꯗꯤ ꯂꯩꯈꯤꯗ꯭ꯔꯦ꯫ ꯅꯨꯃꯤꯠ ꯍꯨꯝꯅꯤ ꯆꯔꯥ ꯍꯦꯟꯗꯨꯅ ꯂꯩꯕ ꯉꯝꯂꯛꯇ꯭ꯔꯕꯗꯒꯤ ꯃꯆꯤꯟꯖꯥꯛ ꯊꯤꯕ ꯆꯠꯇꯕ ꯌꯥꯔꯛꯇ꯭ꯔꯦ꯫ ꯂꯝꯍꯨꯏꯒꯤ ꯊꯣꯡꯖꯤꯟꯗ ꯁꯪꯕ ꯇꯣꯛꯂꯦ꯫ ꯅꯣꯡꯃ ꯁꯣꯏꯗꯅ ꯊꯦꯡꯅꯈꯤꯒꯅꯤ ꯈꯜꯂꯗꯨꯅ ꯃꯍꯥꯛ ꯆꯠꯈꯤꯔꯝꯃꯤ꯫ ꯏꯔꯥꯡ ꯈꯪꯕ ꯂꯝꯍꯨꯏꯅ ꯃꯇꯨ ꯃꯆꯥꯁꯤꯡ ꯑꯗꯨ ꯄꯨꯟꯅ ꯃꯌꯨꯝ ꯊꯥꯗꯣꯛꯇꯨꯅ ꯆꯦꯜꯂꯛꯇꯨꯅ ꯂꯝꯗꯝ ꯇꯥꯝꯅ ꯃꯄꯥ ꯃꯄꯨꯁꯤꯡꯅ ꯂꯩꯅꯔꯝꯕ ꯌꯨꯝ ꯑꯃꯗ ꯆꯦꯜꯂꯛꯂꯝꯃꯤ꯫ ꯃꯈꯣꯏ ꯃꯐꯝ ꯑꯗꯨꯗ ꯂꯩꯔꯕꯁꯨ ꯂꯩꯇꯥꯕꯗꯤ ꯑꯣꯏꯔꯝꯗꯦ꯫ ꯀꯩꯅ ꯃꯈꯣꯏꯕꯨ ꯀꯣꯏꯊꯤ ꯊꯤꯔꯤ ꯍꯥꯏꯕꯁꯨ ꯈꯪꯂꯝꯃꯤ꯫ ꯑꯁꯨꯝꯅ ꯃꯤꯔꯣꯠ ꯑꯣꯏꯗꯨꯅ ꯍꯤꯡꯕ ꯍꯥꯏꯕꯁꯤ ꯑꯋꯥꯕꯒꯤ ꯃꯁꯛꯅꯤ꯫ ꯅꯣꯡꯃꯇꯁꯨ ꯅꯤꯡꯇꯝꯅ ꯆꯤꯟꯖꯥꯛ ꯊꯤꯕ ꯉꯝꯗꯕꯅ ꯃꯆꯥꯁꯤꯡꯕꯨ ꯐꯖꯅ ꯄꯤꯖꯕ ꯉꯝꯗ꯭ꯔꯦ, ꯅꯥꯎꯁꯣꯟꯅꯔꯦ꯫ ꯅꯣꯡꯃꯗꯤ ꯂꯝꯍꯨꯏ ꯃꯄꯥ ꯑꯁꯨꯛꯄ ꯎꯃꯪ ꯅꯥꯔꯛꯇ ꯁꯥꯕꯤꯅ ꯃꯈꯨꯟꯗꯒꯤ ꯊꯣꯔꯛꯄ ꯂꯨꯝꯗꯨꯅ ꯐꯝꯂꯝꯃꯤ꯫ ꯑꯅꯛꯄ ꯑꯀꯪꯕ ꯎꯁꯣꯏ ꯄꯥꯝꯕꯤ ꯑꯃꯒꯤ ꯃꯈꯣꯡꯗ ꯂꯪꯇ꯭ꯔꯤꯛ ꯂꯪꯕ ꯄꯣꯠ ꯑꯃ ꯂꯩꯕ ꯎꯈꯤ꯫ ꯃꯥꯅ ꯆꯪꯁꯤꯟꯗꯨꯅ ꯌꯦꯡꯂꯨꯕ ꯃꯇꯝꯗ ꯈꯣꯏꯔꯦꯟ ꯃꯍꯨꯝ ꯑꯣꯏꯔꯝꯂꯦ꯫ ꯃꯗꯨ ꯀꯤꯕꯅ ꯃꯐꯝ ꯑꯗꯨ ꯊꯥꯗꯣꯛꯇꯨꯅ ꯆꯠꯂꯒꯦ ꯈꯜꯂꯨꯔꯕꯅꯤ꯫ ꯑꯗꯨꯕꯨ ꯃꯉꯣꯟꯗ ꯋꯥꯈꯜ ꯑꯃ ꯂꯥꯛꯄꯗꯒꯤ ꯃꯥ ꯈꯖꯤꯛꯇꯪ ꯍꯟꯗꯣꯛꯂꯒ ꯐꯝꯃꯤ꯫ ꯂꯝꯍꯨꯏ ꯑꯗꯨ ꯍꯧꯅ ꯍꯧꯅ ꯈꯣꯡꯂꯛꯂꯦ꯫ ꯆꯤꯡꯂꯣꯟ ꯂꯥꯟꯅ ꯆꯠꯈꯤꯕ ꯂꯝꯍꯨꯏꯒꯤ ꯈꯣꯟꯖꯦꯜ ꯑꯗꯨꯅ ꯀꯩꯒꯤ ꯅꯥꯀꯣꯡꯗ ꯌꯩꯔꯨꯔꯦ꯫ ꯆꯩꯔꯥꯛ ꯄꯤꯅꯤꯡꯕꯅ ꯉꯥꯎꯔꯕ ꯀꯩꯅ ꯅꯨꯡꯁꯤꯠꯀꯤ ꯃꯥꯡ ꯊꯥꯗꯨꯅ ꯈꯨꯔꯨꯛ ꯂꯪꯅ ꯆꯦꯜꯂꯛꯂꯦ꯫ ꯀꯩ ꯑꯗꯨ ꯂꯝꯍꯨꯏꯒꯤ ꯂꯩꯐꯝ ꯌꯧꯁꯤꯜꯂꯛꯂꯦ꯫ ꯂꯝꯍꯨꯏ ꯀꯔꯤꯁꯨ ꯊꯧꯁꯥꯗꯅ ꯅꯤꯡꯉꯥꯏꯗꯅ ꯐꯝꯂꯤ꯫ ꯀꯩ ꯑꯗꯨ ꯉꯔꯪ ꯉꯔꯪ ꯉꯪꯗꯨꯅ ꯍꯥꯏꯔꯛꯏ꯫ ꯍꯦ ꯍꯨꯔꯥꯟꯕ, ꯅꯝꯊꯥꯛ ꯆꯥꯎꯕ ꯂꯝꯍꯨꯏ, ꯅꯪꯒꯤ ꯅꯨꯃꯤꯠ ꯁꯨꯔꯕꯅꯤ꯫ ꯀꯗꯥꯏꯗꯅꯣ ꯅꯪꯅ ꯆꯦꯟꯒꯗꯕ? ꯂꯝꯍꯨꯏ ꯑꯗꯨꯅ, ꯏꯇꯥꯎ ꯀꯩ, ꯇꯞꯊꯕꯤꯌꯨ, ꯑꯗꯨꯛ ꯌꯥꯝꯅ ꯁꯥꯎꯕꯤꯔꯤꯕ ꯀꯔꯤꯒꯤꯅꯣ? ꯑꯩ ꯏꯇꯥꯎꯒꯤ ꯂꯃꯟ ꯇꯣꯜꯂꯤ ꯍꯥꯏꯕ ꯈꯪꯖꯩ꯫ ꯍꯦ ꯃꯤꯊꯤꯕꯣꯡ, ꯅꯪꯅ ꯏꯆꯥꯁꯤꯡꯒꯤ ꯆꯤꯟꯖꯥꯛ ꯊꯦꯕ 3 ꯃꯨꯟꯕꯤꯈꯤ꯫ ꯃꯗꯨꯒꯤ ꯂꯃꯟꯗꯤ ꯑꯩꯅ ꯅꯪꯕꯨ ꯉꯁꯤꯗꯤ ꯃꯆꯦꯠ ꯃꯆꯦꯠ ꯁꯦꯠꯇꯨꯅ ꯏꯆꯥꯁꯤꯡꯒꯤ ꯆꯤꯟꯖꯥꯛ ꯑꯣꯏꯔꯒꯅꯤ꯫ ꯂꯝꯍꯨꯏ ꯑꯗꯨꯅ ꯑꯃꯨꯛ ꯍꯥꯏꯔꯛꯏ꯫ ꯍꯣ ꯏꯇꯥꯎ, ꯃꯗꯨꯒꯤ ꯑꯣꯏꯔꯕꯗꯤ ꯑꯃꯨꯛꯇ ꯉꯥꯏꯈꯣ꯫ ꯂꯝꯍꯨꯏꯅ ꯃꯣꯃꯣꯟ ꯅꯣꯛꯇꯨꯅ ꯇꯞꯅ ꯍꯥꯏꯔꯛꯏ꯫ ꯌꯥꯝꯅ ꯈꯨꯗꯣꯡ ꯆꯥꯗ꯭ꯔꯕ ꯃꯇꯝꯗ ꯑꯩꯅ ꯂꯧꯈꯤꯕ ꯊꯦꯕ 3ꯒꯤ ꯃꯍꯨꯠꯇ ꯍꯥꯃꯦꯡ 10 ꯑꯗꯨꯒ ꯌꯥꯎ 5 ꯁꯤꯡꯒꯦ ꯍꯥꯏꯗꯨꯅ ꯈꯜꯂꯝꯂꯤꯕꯅꯤ꯫ ꯍꯧꯖꯤꯛ ꯉꯥꯏꯍꯥꯛꯀꯤ ꯃꯇꯨꯡꯗ ꯃꯈꯣꯏꯕꯨ ꯄꯨꯔꯛꯂꯅꯤ꯫ ꯀꯩ ꯑꯁꯥꯎꯕ ꯐꯥꯊꯕꯒꯤ ꯁꯣꯔ ꯑꯃ ꯍꯣꯜꯂꯒ ꯑꯁꯨꯝꯅ ꯍꯪꯂꯛꯏ꯫ ꯀꯗꯥꯏꯗꯒꯤ? ꯂꯝꯍꯨꯏ ꯑꯗꯨꯅ ꯑꯃꯨꯛ ꯍꯥꯏꯔꯛꯏ꯫ ꯅꯤꯡꯊꯧꯒꯤ ꯀꯣꯅꯨꯡꯗꯒꯤ꯫ ꯑꯩ ꯍꯧꯖꯤꯛ ꯆꯤꯡꯁꯥꯡ ꯂꯥꯛꯄ ꯑꯣꯏꯔꯦ꯫ ꯅꯤꯡꯊꯧꯅ ꯍꯥꯞꯄꯅꯤ꯫ ꯑꯩꯒꯤ ꯏꯈꯥꯗ ꯂꯥꯟꯃꯤ 100 ꯂꯩ꯫ ꯃꯐꯝ ꯑꯁꯤꯗ ꯐꯝꯅꯥꯏꯕꯁꯤꯡꯒꯤ ꯍꯔꯥꯎ ꯀꯨꯝꯍꯩ ꯑꯃ ꯄꯥꯡꯊꯣꯛꯅꯕ ꯃꯈꯣꯏ ꯍꯥꯃꯦꯡ, ꯌꯦꯟ, ꯌꯥꯎ, ꯉꯥꯅꯨ ꯑꯃꯁꯨꯡ ꯑꯊꯨꯝ ꯑꯍꯥꯎ ꯀꯌꯥꯅꯆꯤꯡꯕ ꯂꯧꯕ ꯆꯠꯈ꯭ꯔꯦ꯫ ꯀꯨꯏꯔꯔꯣꯏ ꯍꯜꯂꯛꯂꯅꯤ꯫ ꯎꯈꯣꯡꯗ ꯂꯩꯔꯤꯕ ꯑꯔꯪꯕ ꯄꯨꯡ ꯑꯁꯤ ꯀꯨꯝꯍꯩꯗꯨꯗ ꯑꯩꯅ ꯌꯩꯒꯗꯧꯔꯤꯕꯅꯤ꯫ ꯃꯈꯣꯏ ꯂꯥꯛꯂꯒ ꯍꯥꯃꯦꯡ 10, ꯌꯥꯎ 3 ꯄꯤꯒꯦ꯫ ꯉꯥꯅꯨ ꯌꯦꯟ ꯃꯌꯥꯝ ꯑꯃꯁꯨ ꯄꯨꯈꯣ꯫ ꯀꯩ ꯉꯥꯏꯍꯥꯛ ꯋꯥꯈꯜ ꯇꯧꯔꯝꯃꯤ꯫ ꯂꯝꯍꯨꯏ ꯑꯁꯤꯗꯒꯤ ꯁꯥ ꯃꯌꯥꯝ ꯑꯗꯨꯅ ꯍꯦꯟꯅ ꯐꯩ꯫ ꯃꯥꯕꯨ ꯍꯥꯠꯇꯣꯛꯂꯕꯗꯤ ꯃꯈꯣꯏꯗꯨ ꯐꯪꯂꯔꯣꯏ꯫ ꯀꯩꯗꯨ ꯂꯝꯍꯨꯏꯒꯤ ꯋꯥꯗꯨꯗ ꯌꯥꯅꯤꯡꯕ ꯎꯠꯇꯨꯅ ꯐꯝꯂꯝꯃꯤ꯫
lamhuina ningthaugi nungsiba punggi maramda saithaduna nganglammi makhoi ani lanmisingna thunglaba kuina ngairakle itaw kai ai mapan amukta tholukhige narakta changkhibadagi phana kuire thoraktre kaina khalami magi mapan thokpasi onthongna kuikhreda phare mana laktringai sida punga se amukta yai haurage kaidu pung manakta changsilli achauba khutum ani thangatuna khoiren mahum aduda bhup bhup launa yairure khoyam sing adu wa launa paithorakle kaigi masa pumba yomkhre mitpanda manada natonda makhongda nanganda chiktaba mafam yaudre chaina khangba ngamdraba kai adu maikai khangdana chelammi khoyam aduna mabu thadoktre chikpasu toklamde mamai thangda aruba patta kai adu chongthaduna khanglammi madu yenglaga lamhina karemnaduna khonglaga chatkhirami kai sining sitta hinghore akanba nong nungsit lakhibaduna magidamakdadi ukkalni kai adu phajana chatpa ngamdre laihau kanna haure kai adu lamhui aduna karisu usitpidre haina khalubada masa adu prok prok chaklammi chayol amagi matungda kai adu naba phare magi nupida masa singbu seksinna senanaba sinaramlaga mahak lamhuigi khongul liba thorakle umang kayada lumduna yengi jingjau kaya landuna chatlammi adubu lamhuigi laifam thiba phangdre leptana asum thirakpada nongmadi yong maitatpaga thengnarami khurumjari itaw kai kadaidano nangna chatlibadubo maha huran da lamhuidu thiribani nanga yumlon naramba huran ba adura hoine maha papidu lotkhre hek phangba maphamda hatki haina thiribani ai magi laifam khange nangna aingonda wasak ama pirabadi ai magi laifamdu soidana takke yongna khudong chaba manghandanaba makha tarai nang aiga marup sanabaga loinana lamdam asida leiriba aigi isa isu aduga aikhoigi yong kanglupu nakhoigi kai kanglupna awaba amatta piroi haina amukta wasau piroi ai wasak labani aduga wafam amana matam pumna makta kai aikhoibu nakhoina utondagi laknadunata lakhi madu kauthokhro haujikti aikhoi marup oirabani wafamdu aisu yare haiduna kaina khumlai yong maitatpana utondagi kumtharaktuna kaigi manakta changsilami umangi jiba pumna makki mamangda mag kaiga marup oi haibadu yamna uninglami maram aduna yongna akanba achauba uri amagi machin nakan amamamna makhwangda chena punsilli madugi matungda yong aduna lamhuigi mayum takpa mang thaduna chatlammi yong maitatpadu monda yamna nungaina chatlammi asumna khalle haujikti aise kayada nungairaba kaisingna aikhoida otlaroi lamhui leitrabadina isa isusing haujikti uthakta amadi leikhada maning tamna nungaina sanaragani makhoi animak yamna lapna lakle kaina hanglai itaw yaugadaba kayam yamna watlibage mamangi awangba chingdol asida leirabani itaw chingdol tamna yong amadi kaina kakhalakpadu mapanda phamliba lamhui mapana urai mahak ngaihakti kokchawbi kakhi kaina makhoibu hatpa laklabani masa singbu puduna chenkhinaba matam leitre masida mana khara hena saunginglibasi matam amada mahak marup sanakhiba yongna magi yum takpa mamang thana changaklibasini lamhui thauna khomjilami lamhui mapana imung lomda onsinduna hairei hai nupi yeknaba kaina aikhoi bu theraklene yaurakadore aikhoi chenba yararoi is loire lamhui mama adu swai pakhatlami haujikpu kamdauba taribano ngaikho thingatkhino ai wa haige ainane aham hainane khogdemlakpaga nasa singbu khujina sikadabani kanna kaphalau aina karigino angang kaphaliba themjallu hairakani maduda nangna asumna khumlau
ꯅꯆꯥ ꯅꯤꯡꯉꯥꯏꯖꯥꯎꯁꯤꯡꯁꯦ ꯊꯦꯝꯕꯒ ꯉꯝꯖꯗꯦ ꯀꯩ ꯆꯥꯒꯦ ꯍꯥꯏꯔꯤꯌꯦ ꯑꯗꯨꯗꯒꯤꯗꯤ ꯈꯪꯂꯕ꯭ꯔꯥ ꯇꯨꯃꯤꯟꯅ ꯂꯩꯔꯣ ꯌꯧꯁꯤꯜꯂꯛꯂꯦ ꯈꯖꯤꯛꯇꯪ ꯍꯥꯏꯕꯗ ꯑꯥ ꯌꯧꯅ ꯈꯪꯕꯤ ꯂꯝꯍꯨꯏ ꯃꯃꯥ ꯑꯍꯣꯕ ꯃꯈꯨꯟ ꯑꯃꯗꯒꯤ ꯏꯔꯥꯡ ꯌꯦꯡꯗꯨꯅ ꯂꯩꯔꯝꯃꯤ ꯃꯤꯀꯨꯞ ꯑꯃꯒꯤ ꯃꯅꯨꯡꯗ ꯀꯩꯒ ꯌꯣꯡꯒ ꯌꯧꯔꯛꯂꯦ ꯃꯩꯕꯨꯟꯒꯨꯝꯅ ꯉꯥꯡꯂꯕ ꯂꯥꯎꯔꯕ ꯃꯃꯤꯠ ꯑꯅꯤꯅ ꯂꯝꯍꯨꯏꯗ ꯌꯦꯡꯂꯒ ꯆꯣꯡꯁꯤꯜꯂꯛꯀꯗꯧꯔꯦ ꯑꯍꯝ ꯑꯍꯝ ꯂꯝꯍꯨꯏ ꯃꯄꯥ ꯈꯧꯗꯦꯝꯈ꯭ꯔꯦ ꯃꯤꯀꯨꯞ ꯑꯗꯨꯗ ꯂꯝꯍꯨꯏ ꯃꯆꯥꯁꯤꯡ ꯋꯥ ꯋꯥ ꯂꯥꯎꯅ ꯀꯞꯅꯔꯛꯏ ꯍꯥꯏ ꯅꯨꯄꯤ ꯅꯪꯕꯨ ꯇꯥꯔꯤꯕ꯭ꯔꯥ ꯂꯝꯍꯨꯏ ꯃꯄꯥꯅ ꯂꯥꯎꯔꯝꯃꯤ ꯅꯨꯡꯁꯤꯔꯕ ꯃꯔꯨꯞ ꯑꯅꯤ ꯀꯣꯏꯔꯛꯂꯤꯌꯦ ꯑꯉꯥꯡ ꯀꯞꯍꯟꯒꯅꯨ ꯑꯆꯥ ꯑꯊꯛ ꯈꯔ ꯄꯨꯊꯣꯔꯛꯑꯣꯅꯦ ꯅꯪꯕꯣ ꯍꯣ ꯅꯆꯥꯅꯤꯡꯉꯥꯏꯖꯥꯎꯁꯤꯡꯁꯦ ꯊꯦꯝꯕꯒ ꯉꯝꯖꯕ ꯄꯣꯠ ꯅꯠꯇꯦ ꯀꯔꯤ ꯍꯥꯏꯔꯤꯕꯅꯣ ꯍꯣ ꯀꯩꯁꯥ ꯆꯥꯅꯤꯡꯉꯤ ꯍꯥꯏꯔꯤꯌꯦ ꯑꯣ ꯑꯗꯨꯒꯤ ꯑꯣꯏꯔꯕꯗꯤ ꯄꯤꯖꯧꯗꯅ ꯀꯔꯤꯒꯤ ꯏꯁꯧ ꯂꯥꯡꯍꯜꯂꯤꯕꯅꯣ ꯉꯍꯥꯟ ꯐꯥꯕ ꯀꯩ ꯑꯍꯨꯝ ꯁꯒꯥꯏꯗ ꯌꯥꯏꯐꯧ ꯐꯧꯗꯨꯅ ꯊꯝꯂꯤꯕꯅꯤ ꯑꯇꯦꯛꯄ ꯆꯥꯅꯤꯡꯉꯤ ꯍꯥꯏꯔꯒꯅ ꯀꯥꯆꯤꯟꯗ ꯀꯩ ꯑꯅꯤ ꯄꯨꯜꯂꯒ ꯊꯝꯂꯤꯕꯅꯤ ꯀꯩ ꯑꯃ ꯆꯥꯅꯤꯡꯉꯤ ꯍꯥꯏꯔꯒꯅ ꯍꯥꯠꯇꯣꯛꯂꯣ ꯂꯝꯍꯨꯏ ꯑꯗꯨꯒꯤ ꯋꯥꯗꯨ ꯇꯥꯕꯗ ꯀꯩ ꯑꯃꯗꯤ ꯌꯣꯡ ꯑꯗꯨꯅ ꯑꯁꯨꯝꯅ ꯈꯜꯂꯤ ꯑꯁꯨꯛ ꯌꯥꯝꯕ ꯀꯩ ꯐꯥꯔꯕꯀꯣ ꯂꯝꯍꯨꯏ ꯃꯆꯥꯁꯤꯡ ꯑꯗꯨ ꯍꯦꯟꯅ ꯍꯦꯟꯅ ꯀꯟꯅ ꯀꯞꯈꯠꯂꯛꯏ ꯂꯝꯍꯨꯏ ꯃꯄꯥꯅ ꯂꯥꯎꯔꯛꯏ ꯀꯩꯗꯧꯔꯦ ꯑꯉꯥꯡ ꯊꯦꯝꯃꯨ ꯍꯥꯏꯔꯒ ꯍꯣ ꯉꯝꯖꯗ꯭ꯔꯦ ꯅꯆꯥ ꯃꯤꯐꯠꯇꯁꯤꯡꯁꯦ ꯊꯦꯝꯕꯒ ꯑꯃꯠꯇ ꯉꯝꯖꯗ꯭ꯔꯦ ꯀꯔꯤ ꯍꯥꯏꯔꯤꯕꯅꯣ ꯍꯧꯖꯤꯛꯄꯣ ꯍꯣ ꯌꯣꯡꯒ ꯆꯠꯃꯤꯟꯅꯔꯤꯕ ꯊꯧꯔꯤ ꯄꯨꯟꯕ ꯀꯩ ꯑꯗꯣ ꯆꯥꯒꯦ ꯍꯥꯏꯔꯦ ꯍꯥꯏ ꯑꯗꯨꯒꯤ ꯑꯣꯏꯔꯦ ꯐꯥꯕꯤꯒꯦ ꯃꯈꯣꯡꯗ ꯊꯣꯡꯅꯁꯨ ꯂꯥꯛꯂꯦ ꯂꯝꯍꯨꯏ ꯃꯄꯥꯅ ꯗꯞ ꯇꯧꯗꯨꯅ ꯌꯦꯠꯇ ꯑꯣꯏꯗ ꯐꯟ ꯍꯦꯛꯇ ꯆꯣꯡꯂꯝꯃꯤ ꯌꯣꯡꯅ ꯈꯥꯝꯕ ꯅꯪꯗꯅ ꯁꯤꯕ ꯇꯥꯔꯦ ꯈꯟꯈ꯭ꯔꯕ ꯀꯩ ꯑꯗꯨ ꯆꯤꯡꯈꯥꯔꯣꯝꯗ ꯍꯣꯠꯈꯤꯕꯅ ꯐꯅ ꯀꯟꯅ ꯏꯅꯅꯕ ꯍꯣꯠꯅꯖꯕꯅꯤ ꯑꯗꯨꯕꯨ ꯌꯥꯈꯤꯗ꯭ꯔꯦ ꯅꯨꯡ ꯎꯗ ꯌꯩꯁꯤꯟꯕꯗ ꯌꯣꯡ ꯃꯩꯇꯠꯄ ꯑꯗꯨ ꯃꯈꯣꯡ ꯃꯈꯨꯠ ꯇꯦꯛꯂꯦ ꯃꯀꯣꯛ ꯃꯆꯤꯟ ꯀꯥꯏꯔꯦ ꯀꯩꯅ ꯃꯥꯕꯨ ꯁꯣꯔꯣ ꯆꯤꯡꯗꯨꯅ ꯆꯤꯡꯈꯣꯡ ꯌꯧꯅꯕ ꯄꯨꯔꯛꯂꯝꯃꯤ ꯍꯧꯖꯤꯛ ꯂꯝꯍꯨꯏꯅ ꯇꯥꯜꯂꯛꯄꯒꯤ ꯈꯨꯗꯝ ꯎꯔꯛꯇ꯭ꯔꯕꯗ ꯀꯩꯅ ꯆꯦꯟꯕ ꯂꯦꯞꯂꯦ ꯁꯣꯔ ꯊꯕꯦꯠ ꯍꯣꯜꯂꯒ ꯑꯁꯨꯝꯅ ꯁꯣꯜꯂꯝꯃꯤ ꯏꯁ ꯁꯤꯔꯝꯒꯅꯤꯗ ꯀꯩ ꯑꯗꯨ ꯏꯁꯤꯡ ꯊꯛꯀꯦ ꯈꯜꯂꯗꯨꯅ ꯂꯣꯛꯀꯤ ꯏꯆꯦꯜꯗ ꯇꯞꯅ ꯀꯨꯝꯊꯔꯛꯂꯝꯃꯤ ꯏꯁꯤꯡ ꯊꯛꯂꯒ ꯇꯨꯡꯂꯣꯝꯗ ꯌꯦꯡꯂꯛꯄ ꯃꯇꯝꯗꯗꯤ ꯌꯣꯡ ꯃꯩꯇꯠꯄ ꯑꯗꯨ ꯅꯨꯡꯗ ꯂꯣꯡꯅ ꯍꯤꯞꯇꯨꯅ ꯂꯩꯕ ꯎꯔꯝꯃꯤ ꯌꯣꯡꯒꯤ ꯆꯤꯝꯕꯥꯟ ꯃꯊꯛ ꯃꯈꯥ ꯄꯨꯡꯉꯥꯡ ꯉꯥꯡꯂꯦ ꯃꯃꯤꯠ ꯆꯦꯠꯅ ꯎꯏꯁꯤꯜꯂꯤ ꯁꯣꯔ ꯇꯞꯅ ꯍꯣꯟꯗꯨꯅ ꯅꯨꯡꯉꯥꯏꯅ ꯇꯨꯝꯕꯒꯤ ꯃꯑꯣꯡ ꯃꯥꯜꯂꯝꯃꯤ ꯄꯣꯊꯣ ꯑꯩꯅ ꯑꯁꯨꯛ ꯋꯥꯅ ꯆꯦꯜꯂꯛꯂꯒ ꯅꯪꯅ ꯀꯗꯥꯏꯗꯒꯤꯅꯣ ꯀ꯭ꯋꯥꯒꯁꯨ ꯆꯥꯔꯒ ꯅꯨꯡꯉꯥꯏꯅ ꯇꯨꯝꯂꯤꯕ ꯀꯩꯒꯤ ꯑꯆꯧꯕ ꯈꯨꯇꯨꯝꯗꯨ ꯊꯥꯡꯒꯠꯇꯨꯅ ꯌꯣꯡꯒꯤ ꯃꯆꯤꯟꯗ ꯁꯨꯔꯝꯃꯤ ꯃꯩꯇꯠꯄ ꯌꯣꯡ ꯑꯗꯨ ꯃꯈꯣꯡ ꯐ꯭ꯔꯤꯡ ꯀꯥꯎꯔꯝꯂꯒ ꯁꯠ ꯇꯤꯡꯊꯣꯛꯈ꯭ꯔꯦ ꯈ꯭ꯋꯥꯡꯗ ꯄꯨꯜꯂꯤꯕ ꯎꯔꯤ ꯑꯗꯨ ꯆꯤꯛꯊꯠꯇꯨꯅ ꯑꯁꯤꯕ ꯌꯣꯡ ꯑꯗꯨꯕꯨ ꯍꯨꯟꯗꯣꯛꯂꯝꯂꯒ ꯀꯩ ꯑꯗꯨ ꯃꯌꯨꯝꯗ ꯂꯥꯛꯂꯦ ꯃꯊꯪꯒꯤ ꯅꯨꯃꯤꯠꯇ ꯀꯩ ꯑꯗꯨ ꯃꯥꯒꯤ ꯅꯨꯄꯤ ꯑꯉꯥꯡ ꯄꯨꯝꯅꯃꯛ ꯄꯨꯔꯒ ꯂꯝꯍꯨꯏꯒ ꯑꯃꯨꯛ ꯍꯟꯅ ꯊꯦꯡꯅꯔꯣꯏꯗꯕ ꯑꯊꯥꯞꯄ ꯃꯐꯝ ꯑꯃꯗ ꯆꯠꯈꯤꯔꯝꯃꯤ ꯌꯦꯛꯅꯕ ꯂꯩꯇ꯭ꯔꯕ ꯂꯝꯍꯨꯏꯒꯤ ꯏꯃꯨꯡ ꯑꯗꯨ ꯌꯥꯝꯅ ꯅꯨꯡꯉꯥꯏꯅ ꯄꯥꯜꯍꯧꯔꯦ ꯅꯥꯄꯜ ꯄꯛꯄ ꯄꯥꯡꯒꯜꯗꯤ ꯃꯥꯏꯊꯤꯅꯤꯡꯉꯥꯏꯒꯤ ꯃꯁꯛꯅꯤ ꯃꯤꯆꯥ ꯁꯤꯁꯅꯨ ꯈꯟꯕꯁꯤꯡ ꯃꯆꯥ ꯍꯥꯟꯅ ꯁꯤꯕꯅꯤ